ꯄ꯭ꯔꯦꯁꯇ ꯀ꯭ꯂꯥꯔꯤꯐꯤꯀꯦꯁꯟ ꯑꯃ ꯇꯧꯖꯕ ꯄꯥꯝꯃꯤ ꯃꯗꯨꯗꯤ ꯑꯩꯈꯣꯏ ꯉꯔꯥꯡ ꯃꯦꯗꯥꯝ ꯔꯦꯖꯤꯁꯇ꯭ꯔꯥꯔꯅ ꯊꯣꯛꯄꯤꯔꯛꯈꯤꯕ PRDꯒꯤ ꯃꯇꯥꯡꯗ ꯀ꯭ꯂꯥꯔꯤꯐꯤꯀꯦꯁꯟ ꯑꯝꯇ ꯄꯤꯖꯒꯦꯅ ꯄ꯭ꯔꯦꯁ ꯃꯤꯠ ꯑꯁꯤ ꯇꯧꯖꯕꯅꯤ ꯑꯍꯥꯟꯕꯗ ꯑꯩꯈꯣꯏꯒꯤ VC ꯑꯦꯄꯣꯏꯟꯃꯦꯟ ꯇꯧꯕꯒꯤ ꯃꯇꯥꯡꯗ ꯃꯥꯅ ꯐꯖꯅ ꯁꯦꯟꯇꯦꯟꯁ ꯑꯃ ꯊꯝꯃꯤ ꯑꯗꯨꯕꯨ ꯑꯩꯈꯣꯏꯅ ꯍꯪꯖꯔꯤꯕ ꯀꯣꯏꯁꯟꯗꯤ ꯑꯗꯨꯛ ꯀꯨꯏꯔꯕ ꯑꯩꯈꯣꯏꯒꯤ ꯃꯦꯗ ꯂꯣꯏꯈꯤꯕ ꯑꯩꯈꯣꯏꯒꯤ VCꯁꯦ ꯍꯥꯏꯗꯤ ꯉꯁꯤ ꯐꯥꯎꯕ ꯑꯦꯗꯚꯔꯇꯤꯁꯃꯦꯟ ꯇꯧꯗꯅ ꯂꯥꯛꯈꯤ ꯑꯗꯨꯕꯨ ꯑꯩꯈꯣꯏꯅ ꯍꯪꯒꯔ ꯆꯥꯛ ꯆꯠꯊꯔꯕ ꯃꯇꯨꯡꯗ ꯑꯦꯗꯚꯔꯇꯤꯁꯃꯦꯟꯁꯦ ꯊꯣꯛꯂꯛꯈꯤꯕꯅꯤ ꯑꯩꯈꯣꯏꯅ ꯁꯤꯗ ꯍꯥꯏꯅꯤꯡꯂꯤꯕꯗꯤ ꯑꯗꯨꯛ ꯀꯨꯏꯅ ꯀꯩꯗꯧꯔꯒ ꯂꯩꯕꯤꯒꯦ ꯑꯩꯈꯣꯏꯅ ꯍꯪꯒꯔ ꯆꯥꯛ ꯑꯩꯈꯣꯏꯅ ꯐꯣꯔꯁ ꯇꯧꯗ꯭ꯔꯒꯗꯤ ꯐꯪꯁꯟ ꯈꯨꯗꯤꯡꯃꯛ ꯃꯅꯨꯡꯗꯒꯤ ꯐꯣꯔꯁ ꯑꯃ ꯇꯧꯗ꯭ꯔꯒꯗꯤ ꯁꯨꯡꯇꯧ ꯇꯧꯕꯤꯔꯣꯏꯗꯕ꯭ꯔꯥ ꯁꯤꯒꯤ ꯀꯣꯏꯁꯟ ꯑꯃ ꯊꯝꯅꯤꯡꯉꯤ ꯑꯗꯨꯒ ꯃꯇꯨꯡ ꯇꯥꯔꯛꯄꯗ ꯑꯩꯈꯣꯏꯒꯤ ꯑꯦꯛꯖꯥꯃꯤꯅꯦꯁꯟꯒꯤ ꯃꯇꯥꯡꯗ ꯑꯃ ꯄꯟꯖꯈꯤꯕ ꯑꯃꯁꯨ ꯊꯣꯛꯄꯤꯔꯛꯑꯦ ꯁꯤꯒꯤ ꯃꯇꯥꯡꯗ ꯌꯥꯝꯅ ꯍꯥꯏꯗꯤ ꯑꯟꯐꯣꯔꯆꯨꯅꯦꯠ ꯍꯥꯏꯒꯗ꯭ꯔꯥ ꯍꯥꯏꯗꯤ ꯑꯩꯈꯣꯏꯅ ꯇꯧꯖꯔꯤꯕ ꯉꯍꯥꯟꯒꯩ ꯇꯧꯖꯔꯤꯕ ꯗꯤꯃꯥꯟ ꯑꯁꯤꯕꯨ ꯃꯤꯁꯂꯤꯠ ꯇꯧꯕꯤꯅꯕ ꯖꯦꯅꯔꯦꯜ ꯄꯕ꯭ꯂꯤꯛꯇ ꯃꯤꯁꯂꯤꯠ ꯇꯧꯅꯕꯅꯤ ꯃꯁꯤ ꯊꯣꯛꯄꯤꯔꯛꯂꯤꯕꯁꯦ ꯃꯔꯝꯗꯤ ꯑꯩꯈꯣꯏꯅ ꯍꯥꯏꯖꯕꯗꯤ ꯂꯩꯔꯤꯕ ꯁꯤꯆꯨꯋꯦꯁꯟꯒꯤ ꯃꯇꯨꯡ ꯏꯟꯅ ꯑꯦꯛꯖꯥꯃꯤꯅꯦꯁꯟꯁꯤ ꯇꯧꯕꯤꯌꯨ ꯍꯥꯏꯅ ꯃꯃꯥꯡꯗ ꯑꯩꯈꯣꯏꯅ ꯍꯥꯏꯈꯤꯕꯗꯤ ꯂꯩ ꯑꯗꯨꯒ ꯇꯥꯏꯃꯤꯡꯁꯤꯗ ꯑꯩꯈꯣꯏꯒꯤ MUꯒꯤꯁꯨ ꯑꯩꯈꯣꯏꯒꯤ ꯁꯦꯟꯇ꯭ꯔꯦꯜ ꯌꯨꯅꯤꯚꯔꯁꯤꯇꯤꯒꯤꯁꯨ 4th ꯁꯦꯃꯤꯁꯇꯔ ꯑꯦꯛꯖꯥꯝ ꯑꯃꯗꯤ 2nd ꯁꯦꯃꯤꯁꯇꯔꯒꯤ ꯑꯦꯛꯖꯥꯃꯤꯅꯦꯁꯟ ꯑꯁꯤ ꯑꯣꯟꯂꯥꯏꯟꯗ ꯇꯧꯅꯕ ꯑꯣꯔꯗꯔ ꯊꯣꯛꯈ꯭ꯔꯦ ꯑꯣꯟꯂꯥꯏꯟ ꯑꯃꯗꯤ ꯑꯣꯐꯂꯥꯏꯟ ꯂꯩꯔꯤꯕ ꯁꯤꯆꯨꯋꯦꯁꯟꯒꯤ ꯃꯇꯨꯡ ꯏꯟꯅ ꯑꯗꯨꯒ ꯊꯔꯠ ꯁꯨꯕꯗ ꯑꯩꯈꯣꯏ ꯑꯦꯛꯖꯥꯃꯤꯅꯦꯁꯟꯒꯤ ꯃꯇꯥꯡꯗ ꯑꯩꯈꯣꯏꯒꯤ ꯍꯧꯖꯤꯛ ꯃꯦꯟ ꯄ꯭ꯔꯣꯕ꯭ꯂꯦꯝꯗꯤ ꯑꯩꯈꯣꯏ UGꯒꯤ 6th ꯁꯦꯃꯤꯁꯇꯔ ꯀꯥꯔꯤꯕ ꯑꯉꯥꯡꯁꯤꯡꯒꯤꯅꯦꯕ ꯃꯣꯏ ꯃꯦꯟ ꯄ꯭ꯔꯣꯕ꯭ꯂꯦꯝꯗꯤ ꯃꯔꯝꯗꯤ ꯐꯔꯗꯔ ꯁ꯭ꯇꯗꯤꯁ ꯄꯔꯁ꯭ꯌꯨ ꯇꯧꯕ ꯃꯇꯝꯗ ꯃꯣꯏꯒꯤ ꯂꯩꯔꯤꯕ ꯃꯣꯏꯒꯤ 5th ꯁꯦꯃꯤꯁꯇꯔꯒꯤ ꯑꯦꯛꯖꯥꯃꯤꯅꯦꯁꯟ ꯍꯥꯏꯗꯣꯛꯇꯕ ꯑꯗꯒꯤ ꯂꯩꯔꯤꯕ ꯃꯦꯗꯥꯝꯅꯗꯤ ꯑꯩꯈꯣꯏꯒꯤ 6th ꯁꯦꯃꯤꯁꯇꯔꯒꯤ ꯑꯦꯛꯖꯥꯃꯤꯅꯦꯁꯟ ꯗꯦꯠ 20ꯗ ꯇꯧꯔꯅꯤ ꯍꯥꯏꯕꯤꯔꯤ ꯑꯗꯨꯕꯨ 6th ꯁꯦꯃꯤꯁꯇꯔꯒꯤ ꯑꯦꯛꯖꯥꯃꯤꯅꯦꯁꯟ ꯗꯦꯠ 20ꯗ ꯇꯧꯕ ꯇꯥꯔꯕꯁꯨ ꯃꯌꯥꯝ ꯃꯃꯥꯡꯒꯤ ꯍꯥꯏꯗꯣꯛꯇꯅ ꯂꯩꯔꯤꯕ ꯑꯦꯛꯖꯥꯃꯤꯅꯦꯁꯟ ꯃꯌꯥꯝ ꯍꯥꯏꯗꯤ 2nd 4th 6ꯇꯨꯒꯤ ꯁꯥꯏꯃꯜꯇꯦꯅꯤꯌꯁꯂꯤ ꯋꯥꯟ ꯇꯥꯏꯝꯗ ꯇꯧꯗꯕ ꯌꯥꯗꯦꯕ ꯃꯔꯝ ꯑꯗꯨꯅ ꯃꯥꯅ ꯐꯅ 6th ꯁꯦꯃꯤꯁꯇꯔꯒꯤ ꯑꯦꯛꯖꯥꯃꯤꯅꯦꯁꯟ ꯇꯧꯕ ꯇꯥꯔꯒꯁꯨ ꯄ꯭ꯔꯣꯕ꯭ꯂꯦꯝ ꯑꯁꯤ ꯁꯣꯂꯨꯁꯟ ꯄꯨꯔꯛꯄ ꯁꯨꯡꯉꯝ ꯉꯝꯃꯣꯏ ꯑꯗꯨꯒ ꯍꯧꯖꯤꯛ ꯑꯩꯈꯣꯏꯒꯤ ꯁꯥꯇ꯭ꯔ ꯂꯤꯁꯤꯡ ꯀꯌꯥꯃꯔꯣꯝ ꯑꯃ ꯍꯧꯖꯤꯛ ꯊꯣꯝꯖꯤꯟꯗꯨꯅ ꯍꯧꯖꯤꯛ ꯑꯦꯕ꯭ꯂꯣꯛꯇ ꯂꯩꯕꯤꯔꯤ ꯃꯣꯏꯒꯤ ꯄ꯭ꯔꯣꯕ꯭ꯂꯦꯝ ꯍꯥꯏꯕꯗꯤ ꯃꯈꯥ ꯇꯥꯅ ꯃꯣꯏꯒꯤ PG ꯇꯧꯕ ꯌꯥꯗꯕꯒꯤ ꯃꯔꯝ ꯑꯗꯨꯅ ꯍꯧꯖꯤꯛ MUꯗ ꯑꯃꯗꯤ DUꯗ JNUꯗ ꯈꯟꯕ ꯁꯥꯇ꯭ꯔ ꯃꯌꯥꯝ ꯃꯣꯏꯒꯤ ꯗꯣꯀꯨꯃꯦꯟ ꯚꯦꯔꯤꯐꯤꯀꯦꯁꯟ ꯌꯥꯗꯕꯅ ꯃꯔꯝ ꯑꯣꯏꯔꯒ ꯃꯣꯏ ꯃꯈꯥ ꯇꯥꯕ ꯁ꯭ꯇꯗꯤꯁ ꯑꯁꯤ ꯃꯈꯥ ꯆꯠꯊꯕ ꯌꯥꯗꯅ ꯂꯩꯔꯦ ꯑꯗꯨꯅ ꯁꯤꯒꯤ ꯇꯦꯛꯆꯥꯛ ꯃꯌꯥꯝꯁꯦ ꯀꯔꯝꯕ ꯑꯣꯊꯣꯔꯤꯇꯤꯅ ꯄꯨꯕꯤꯗꯣꯔꯤꯕꯅ ꯑꯩꯈꯣꯏꯒꯤ ꯏꯁꯨꯋꯤꯡ ꯑꯣꯊꯣꯔꯤꯇꯤ ꯑꯣꯏꯕꯤꯔꯤꯕ ꯑꯩꯈꯣꯏ ꯃꯦꯗꯥꯝ ꯔꯦꯖꯤꯁꯇ꯭ꯔꯥꯔꯅ ꯄꯨꯕꯤꯗꯣꯔꯤꯕ꯭ꯔꯥ ꯅꯠꯇ꯭ꯔꯒꯅ ꯑꯩꯈꯣꯏꯒꯤ ꯚꯥꯏꯁ ꯆꯥꯟꯁꯦꯂꯔ ꯏꯟꯆꯥꯔꯖ ꯑꯣꯏꯕꯤꯔꯤꯕ ꯁꯔ ꯒ꯭ꯌꯥꯟ ꯄ꯭ꯔꯀꯥꯁꯅ ꯄꯨꯕꯤꯗꯣꯔꯤꯕ꯭ꯔꯥ ꯁꯤꯅꯤ ꯑꯩꯅ ꯃꯌꯥꯝꯗ ꯊꯝꯖꯅꯤꯡꯕ ꯋꯥꯐꯝꯗꯤ ꯑꯗꯨꯒ ꯑꯩꯈꯣꯏꯅ ꯉꯁꯤꯐꯥꯎ ꯇꯧꯖꯈꯤꯕ ꯍꯪꯒꯔ ꯁ꯭ꯇ꯭ꯔꯥꯏꯛ ꯑꯁꯤꯗ ꯑꯩꯈꯣꯏꯒꯤ ꯃꯦꯟ ꯗꯤꯃꯥꯟ ꯑꯩꯈꯣꯏꯒꯤ ꯔꯤꯒꯨꯂꯔ VC ꯔꯦꯖꯤꯁꯇ꯭ꯔꯥꯔ ꯑꯃꯗꯤ ꯇꯤꯆꯤꯡ ꯑꯦꯟ ꯅꯟ ꯇꯤꯆꯤꯡ ꯁ꯭ꯇꯥꯐ ꯃꯁꯤꯒꯤ ꯃꯔꯤ ꯂꯩꯅꯔꯤꯕ ꯁ꯭ꯇꯥꯐꯁꯤꯡ ꯑꯦꯄꯣꯏꯟ ꯇꯧꯕꯤꯌꯨ ꯍꯥꯏꯕꯅꯤ ꯑꯩꯈꯣꯏꯒꯤ ꯗꯤꯃꯥꯟꯗꯤ ꯀ꯭ꯂꯤꯌꯔ ꯀꯠꯅꯤ ꯑꯩꯈꯣꯏ ꯗꯤꯃꯥꯟꯁꯤ ꯐꯪꯗ꯭ꯔꯤꯕ ꯑꯩꯈꯣꯏꯒꯤ ꯈꯣꯡꯖꯪ ꯁꯨꯡꯍꯜꯂꯣꯏ ꯁꯤꯗ ꯑꯩꯈꯣꯏꯒꯤ ꯖꯦꯅꯔꯦꯜ ꯄꯕ꯭ꯂꯤꯛꯇ ꯑꯩꯈꯣꯏꯒꯤ ꯗꯤꯃꯥꯟꯁꯤꯕꯨ ꯃꯤꯁꯂꯤꯠ ꯇꯧꯅꯕ ꯄ꯭ꯔꯣꯄꯥꯒꯦꯟꯗꯥ ꯇꯧꯕꯤꯒꯅꯨ ꯄ꯭ꯔꯦꯁ ꯂꯤꯁꯇ ꯑꯩꯈꯣꯏꯅ ꯇꯧꯔꯤꯕ ꯗꯤꯃꯥꯟꯁꯤꯒ ꯃꯥꯌꯣꯛꯇ ꯍꯥꯏꯗꯤ ꯃꯌꯥꯝꯕꯨ ꯃꯤꯁꯀꯟꯁꯦꯞꯁꯟ ꯑꯃ ꯂꯩꯅꯕ ꯍꯣꯠꯅꯕ ꯊꯕꯛ ꯇꯧꯕꯤꯔꯛꯀꯅꯨ ꯍꯥꯏꯅ ꯑꯩꯈꯣꯏꯒꯤ ꯔꯦꯖꯤꯁꯇ꯭ꯔꯥꯔꯗ ꯍꯪꯖꯔꯤ ꯑꯗꯨꯒ ꯃꯥꯒꯤ ꯁꯥꯏꯠꯇꯒꯤꯁꯨ ꯀ꯭ꯂꯥꯔꯤꯐꯤꯀꯦꯁꯟ ꯑꯃ ꯄꯥꯝꯖꯩ ꯑꯩꯈꯣꯏꯒꯤ ꯃꯥꯏꯀꯩꯗꯒꯤ